ꯄꯥꯎꯁꯤꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯏꯝꯄ꯭ꯂꯣꯌꯤꯁꯤꯡꯒꯤ ꯁꯤꯖ ꯋꯥꯔꯛ ꯁ꯭ꯇ꯭ꯔꯥꯏꯛ ꯁꯧꯒꯠꯂꯛꯂꯦ꯫ ꯃꯅꯤꯄꯨꯔ ꯒꯚꯔꯟꯃꯦꯟꯠ ꯁꯔꯚꯤꯁꯦꯁ ꯐꯦꯗꯔꯦꯁꯟꯒꯤ ꯃꯤꯠꯌꯦꯡ ꯃꯈꯥꯗ ꯊꯥ ꯑꯁꯤꯒꯤ 17ꯇꯒꯤ ꯃꯅꯤꯄꯨꯔ ꯒꯚꯔꯟꯃꯦꯟꯠꯀꯤ ꯏꯝꯄ꯭ꯂꯣꯌꯤꯁꯤꯡꯅ ꯆꯪꯁꯤꯜꯂꯛꯂꯤꯕ ꯁꯤꯖ ꯋꯥꯔꯛ ꯁ꯭ꯇ꯭ꯔꯥꯏꯛꯀꯤ ꯈꯣꯡꯖꯪ ꯑꯁꯤꯗ All Manipur Non Secretariat Stenographers Associationꯅ ꯃꯄꯨꯡ ꯐꯥꯅ ꯁꯧꯒꯠꯇꯨꯅ ꯈꯣꯡꯖꯪ ꯆꯪꯁꯤꯜꯂꯤ ꯍꯥꯏꯔꯦ꯫ ꯃꯈꯥ ꯇꯥꯅ ꯒꯚꯔꯟꯃꯦꯟꯠ ꯁꯔꯚꯤꯁꯦꯁ ꯐꯦꯗꯔꯦꯁꯟꯅ ꯂꯨꯆꯤꯡꯗꯨꯅ ꯆꯪꯁꯤꯜꯂꯛꯄ ꯗꯦꯃꯣꯀ꯭ꯔꯦꯇꯤꯛ ꯑꯣꯏꯕ ꯈꯣꯡꯖꯪꯁꯤꯡꯗ ꯁꯧꯒꯠꯅꯅꯕ ꯁꯦꯝ ꯁꯥꯗꯨꯅ ꯂꯩ ꯍꯥꯏꯅ ꯑꯦꯁꯣꯁꯤꯌꯦꯁꯟ ꯑꯁꯤꯒꯤ ꯖꯦꯅꯔꯦꯜ ꯁꯦꯀ꯭ꯔꯦꯇꯔꯤ Kh ꯔꯥꯖꯕꯤꯍꯥꯔꯤ ꯁꯤꯡꯒꯤ ꯆꯦꯔꯣꯜ ꯑꯃꯅ ꯍꯥꯏꯔꯦ꯫ ꯃꯅꯤꯄꯨꯔ ꯒꯚꯔꯟꯃꯦꯟꯠꯅꯁꯨ ꯏꯝꯄ꯭ꯂꯣꯌꯤꯁꯤꯡꯅ ꯇꯥꯜꯂꯤꯕ ꯗꯤꯃꯥꯟ ꯑꯁꯤ ꯄꯟꯊꯕ ꯇꯧꯗꯅ ꯑꯊꯨꯕ ꯃꯇꯝꯗ ꯄꯤꯊꯣꯛꯄꯤꯌꯨ ꯍꯥꯏꯔꯦ꯫ ꯑꯃꯔꯣꯝꯗ ꯃꯅꯤꯄꯨꯔ ꯒꯚꯔꯟꯃꯦꯟꯠ ꯁꯔꯚꯤꯁꯦꯁ ꯐꯦꯗꯔꯦꯁꯟꯒꯤ ꯃꯤꯠꯌꯦꯡ ꯃꯈꯥꯗ ꯊꯥ ꯑꯁꯤꯒꯤ 17ꯇꯒꯤ ꯏꯝꯄ꯭ꯂꯣꯌꯤꯁꯤꯡꯅ ꯁꯤꯖ ꯋꯥꯔꯛ ꯁ꯭ꯇ꯭ꯔꯥꯏꯛꯀꯤ ꯈꯣꯡꯖꯪ ꯆꯪꯁꯤꯟꯈꯤꯕꯗꯒꯤ ꯆꯥꯎꯅ ꯑꯀꯥꯏꯕ ꯄꯤꯔꯤꯕ ꯑꯁꯤꯗ ꯃꯤꯠꯌꯦꯡ ꯆꯪꯗꯨꯅ ꯑꯊꯨꯕ ꯃꯇꯝꯗ ꯂꯣꯏꯁꯤꯟꯅꯅꯕ ꯊꯕꯛ ꯄꯥꯏꯈꯠꯄꯤꯌꯨ ꯍꯥꯏꯅ ꯃꯅꯤꯄꯨꯔ ꯁꯦꯀ꯭ꯔꯦꯇꯔꯤꯌꯦꯠ ꯁꯔꯚꯤꯁꯦꯁ ꯑꯦꯁꯣꯁꯤꯌꯦꯁꯟꯒꯤ ꯑꯦꯛꯁꯟ ꯀꯃꯤꯇꯤꯒꯤ ꯆꯦꯔꯣꯜ ꯑꯃꯅ ꯒꯚꯔꯟꯃꯦꯟꯠꯀꯤ ꯄꯨꯛꯅꯤꯡ ꯆꯤꯡꯁꯤꯜꯂꯛꯂꯦ꯫ ꯑꯇꯣꯞꯄ ꯄꯥꯎ ꯑꯃꯗꯅ ꯄꯣꯠꯐꯝ ꯐꯝꯕꯤꯁꯤꯡ ꯃꯩꯔꯥ ꯄꯥꯏꯕꯤꯁꯤꯡꯅ ꯄꯦꯟꯗꯦ ꯑꯦꯁꯣꯁꯤꯌꯦꯁꯟ꯫ ꯊꯥ ꯑꯁꯤꯒꯤ 15ꯀꯤ ꯉꯥꯔꯤꯌꯥꯟ ꯁꯥꯅꯤ ꯈꯣꯂꯥꯏꯒꯤ ꯊꯧꯗꯣꯛꯇ ꯂꯩꯈꯤꯗ꯭ꯔꯕ ꯍꯤꯗꯝ ꯔꯣꯖꯤꯠ ꯑꯕꯣꯛꯄ ꯍꯤꯗꯝ ꯇꯣꯝꯕ ꯂꯥꯡꯗꯨꯝ ꯃꯈꯥ ꯂꯩꯀꯥꯏꯒꯤ ꯊꯧꯗꯣꯛ ꯑꯁꯤꯒꯤ ꯃꯇꯥꯡꯗ ꯁꯥꯅꯤ ꯈꯣꯂꯥꯏꯗ ꯄꯣꯠꯐꯝ ꯐꯝꯕꯤꯔꯤꯕꯁꯤꯡꯅ ꯂꯧꯈꯤꯕ ꯊꯧꯗꯥꯡ ꯂꯥꯡꯗꯨꯝꯒꯤ ꯃꯩꯔꯥ ꯄꯥꯏꯕꯤꯁꯤꯡꯅ ꯄꯦꯟꯗꯦ ꯍꯥꯏꯅ ꯋꯨꯃꯦꯟ ꯋꯦꯜꯐꯤꯌꯔ ꯑꯦꯁꯣꯁꯤꯌꯦꯁꯟ ꯂꯥꯡꯗꯨꯝ ꯏꯝꯐꯥꯜ ꯏꯁ 2ꯒꯤ ꯆꯦꯔꯣꯜ ꯑꯃꯅ ꯍꯥꯏꯔꯦ꯫ ꯑꯦꯁꯣꯁꯤꯌꯦꯁꯟ ꯑꯁꯤꯒꯤ ꯁꯦꯀ꯭ꯔꯦꯇꯔꯤ H ꯊꯥꯕꯜꯂꯩꯅ ꯊꯥꯗꯣꯔꯛꯄ ꯆꯦꯔꯣꯜ ꯑꯁꯤꯅ ꯍꯥꯏ, ꯃꯆꯥ ꯀꯥꯏꯅꯕꯒꯤ ꯃꯩꯆꯥꯛ ꯈꯥꯡꯂꯤꯕꯤ ꯃꯃꯥ ꯑꯃꯗꯤ ꯄꯤꯛꯂꯤꯕ ꯃꯆꯥ ꯑꯅꯤꯒ ꯂꯣꯏꯅꯅ ꯃꯄꯨꯔꯣꯏꯕ ꯀꯥꯏꯅꯕꯒꯤ ꯃꯩꯆꯥꯛ ꯈꯥꯡꯂꯤꯕ ꯃꯔꯛ ꯑꯁꯤꯗ ꯃꯦꯗꯤꯌꯥꯗ ꯐꯣꯡꯗꯣꯛꯅꯔꯛꯂꯤꯕ ꯋꯥꯐꯝ ꯀꯌꯥ ꯑꯁꯤꯅ ꯍꯦꯟꯅ ꯅꯨꯡꯉꯥꯏꯇꯕ ꯑꯃꯗꯤ ꯈꯣꯏꯁꯥꯎꯅꯕ ꯄꯣꯛꯍꯜꯂꯛꯄꯁꯤ ꯌꯥꯝꯅ ꯂꯥꯏꯕꯛ ꯊꯤꯕꯅꯤ꯫ ꯇꯁꯦꯡꯅ ꯊꯣꯛꯈ꯭ꯔꯤꯕ ꯊꯧꯗꯣꯛ ꯑꯗꯨ ꯑꯇꯩ ꯃꯐꯝꯗ ꯅꯠꯇ꯭ꯔꯒꯅ ꯂꯥꯡꯗꯨꯝꯗ ꯊꯣꯛꯂꯝꯕ ꯑꯣꯏꯔꯒꯗꯤ ꯑꯁꯣꯏꯕ ꯐꯅ ꯌꯥꯝꯅ ꯂꯩꯕ ꯑꯣꯏꯔꯒꯁꯨ ꯋꯥꯔꯛ ꯋꯥꯇꯦꯝ ꯄꯤꯗꯨꯅ ꯃꯔꯤ ꯂꯩꯅꯕ ꯑꯣꯊꯣꯔꯤꯇꯤꯗ ꯅꯠꯇ꯭ꯔꯒꯅ ꯃꯃꯥ ꯃꯄꯥꯗ ꯁꯤꯟꯅꯕꯤꯗꯨꯅ ꯑꯁꯤꯒꯨꯝꯕ ꯅꯨꯡꯉꯥꯏꯇꯕꯒꯤ ꯊꯧꯗꯣꯛ ꯑꯁꯤ ꯊꯣꯛꯂꯝꯂꯣꯏ꯫ ꯋꯥꯐꯝ ꯑꯃꯅ ꯑꯪꯊꯥꯒꯤ ꯈꯨꯟꯖꯥꯁꯤꯡꯅ ꯐꯨꯗꯨꯅ ꯍꯥꯠꯂꯤ ꯍꯥꯏꯅ ꯃꯦꯗꯤꯌꯥꯗ ꯐꯣꯡꯗꯣꯔꯛꯂꯤꯕꯁꯤ ꯂꯥꯡꯗꯨꯝꯒꯤ ꯃꯤꯌꯥꯝꯒꯤ ꯃꯥꯏꯀꯩꯗꯒꯤ ꯍꯥꯏꯈꯤꯕ ꯂꯩꯇꯦ꯫ ꯑꯁꯤꯒꯨꯝꯕ ꯑꯪꯊꯥ ꯑꯃꯁꯨꯡ ꯂꯥꯡꯗꯨꯝꯒꯤ ꯃꯤꯌꯥꯝꯒꯤ ꯃꯔꯛꯇ ꯅꯨꯡꯉꯥꯏꯅꯔꯣꯏꯗꯕ ꯋꯥꯐꯝꯁꯤꯡ ꯃꯇꯨꯡꯗ ꯑꯃꯨꯛ ꯍꯟꯅ ꯁꯥꯅꯤ ꯈꯣꯂꯥꯏꯗ ꯄꯣꯠꯐꯝ ꯐꯝꯕꯤꯔꯤꯕꯁꯤꯡꯅ ꯐꯣꯡꯗꯣꯛꯄꯤꯔꯛꯇꯅꯕ ꯂꯥꯡꯗꯨꯝꯒꯤ ꯃꯩꯔꯥ ꯄꯥꯏꯕꯁꯤꯡꯒꯤ ꯃꯥꯏꯀꯩꯗꯒꯤ ꯑꯄꯤꯜ ꯇꯧꯖꯔꯤ꯫ ꯂꯨꯄꯥ ꯂꯥꯈ 15ꯔꯣꯝꯒꯤ ꯄꯣꯠꯂꯝ ꯐꯥꯔꯦ꯫ IGAR ꯁꯥꯎꯠꯀꯤ ꯃꯤꯠꯌꯦꯡ ꯃꯈꯥꯗ ꯃꯣꯔꯦ ꯕꯦꯇꯥꯂꯤꯌꯟꯅ ꯉꯔꯥꯡ ꯃꯥꯡꯖꯥꯎ ꯃꯧꯖꯥꯡ ꯚꯤꯂꯦꯖ ꯃꯅꯥꯛꯇ ꯔꯨꯇꯤꯟ ꯄꯦꯇ꯭ꯔꯣꯂꯤꯡ ꯆꯠꯊꯕꯗ ꯂꯨꯄꯥ ꯂꯥꯈ 15 ꯔꯣꯝꯒꯤ ꯑꯣꯏꯒꯗꯕ ꯆꯥꯏꯅꯥꯔꯣꯝꯗꯒꯤ ꯄꯨꯁꯤꯜꯂꯛꯄ ꯇꯦꯛꯁꯇꯥꯏꯜ ꯑꯃꯁꯨꯡ ꯐꯨꯠꯋꯤꯌꯔ ꯐꯥꯔꯦ ꯍꯥꯏꯅ PROꯒꯤ ꯆꯦꯔꯣꯜ ꯑꯃꯅ ꯍꯥꯏꯔꯤ꯫ ꯄꯥꯎ ꯑꯁꯤꯅ ꯍꯥꯏ, ꯑꯁꯥꯝ ꯔꯥꯏꯐꯜꯁꯀꯤ ꯇ꯭ꯔꯨꯞꯅ ꯔꯨꯇꯤꯟ ꯄꯦꯇ꯭ꯔꯣꯂꯤꯡ ꯆꯠꯊꯔꯤꯉꯩ ꯒꯥꯔꯤ ꯑꯅꯤ ꯂꯥꯛꯄ ꯎꯈꯤ꯫ ꯑꯗꯨꯕꯨ ꯑꯁꯥꯝ ꯔꯥꯏꯐꯜꯁꯀꯤ ꯀꯥꯡꯕꯨꯅ ꯒꯥꯔꯤ ꯑꯅꯤ ꯑꯗꯨ ꯇꯝꯅ ꯆꯪꯁꯤꯟꯕꯗ ꯗ꯭ꯔꯥꯏꯚꯔꯁꯤꯡ ꯒꯥꯔꯤ ꯍꯨꯟꯗꯣꯛꯂꯝꯂꯒ ꯆꯦꯟꯈꯤ꯫ ꯑꯁꯥꯝ ꯔꯥꯏꯐꯜꯁꯀꯤ ꯀꯥꯡꯕꯨꯅ ꯒꯥꯔꯤꯁꯤꯡ ꯑꯗꯨ ꯆꯦꯛ ꯇꯧꯕꯗ ꯆꯥꯏꯅꯤꯁ ꯑꯣꯔꯤꯖꯤꯟ ꯇꯦꯛꯁꯇꯥꯏꯜ ꯑꯃꯁꯨꯡ ꯐꯨꯠꯋꯤꯌꯔꯁꯤꯡ ꯑꯗꯨ ꯔꯤꯀꯣꯚꯔ ꯇꯧꯕ ꯉꯝꯈꯤ ꯍꯥꯏꯔꯤ꯫ ꯔꯤꯀꯣꯚꯔ ꯇꯧꯔꯕ ꯄꯣꯠꯂꯝꯁꯤꯡ ꯑꯗꯨ ꯀꯁꯇꯝꯁ ꯄ꯭ꯔꯤꯚꯦꯟꯇꯤꯚ ꯐꯣꯔꯁ ꯃꯣꯔꯦꯗ ꯃꯈꯥ ꯇꯥꯕ ꯏꯟꯚꯦꯁꯇꯤꯒꯦꯁꯟ ꯆꯠꯊꯅꯅꯕ ꯁꯤꯟꯅꯈ꯭ꯔꯦ ꯍꯥꯏꯔꯤ꯫ ꯂꯥꯏꯆꯠ ꯁꯟꯗꯣꯔꯛꯄꯗꯒꯤ ꯆꯥꯏꯜ ꯀꯦꯌꯔ ꯏꯟꯁꯇꯤꯇ꯭ꯌꯨꯁꯟꯁꯤꯡꯗ ꯑꯉꯥꯡ 721 ꯀꯣꯚꯤꯗ ꯅꯥꯈ꯭ꯔꯦ, RTI꯫ ꯍꯧꯖꯤꯛ ꯐꯥꯎꯕꯗ ꯁ꯭ꯇꯦꯠ ꯑꯃꯁꯨꯡ ꯌꯨꯅꯤꯌꯟ ꯇꯦꯔꯤꯇꯣꯔꯤ 11ꯗ ꯂꯩꯕ ꯆꯥꯏꯜ ꯀꯦꯌꯔ ꯏꯟꯁꯇꯤꯇ꯭ꯌꯨꯁꯟꯁꯤꯡꯗ ꯑꯉꯥꯡ 720 ꯀꯣꯚꯤꯗ-19ꯅ ꯅꯥꯈ꯭ꯔꯦ ꯑꯃꯗꯤ ꯍꯧꯖꯤꯛ ꯐꯥꯎꯕꯗ ꯑꯉꯥꯡ ꯑꯃꯠꯇ ꯁꯤꯕꯒꯤ ꯔꯤꯄꯣꯔꯠ ꯂꯩꯇ꯭ꯔꯤ ꯍꯥꯏꯅ ꯂꯩꯕꯥꯛ ꯑꯁꯤꯒꯤ ꯑꯦꯄꯦꯛꯁ ꯆꯥꯏꯜ ꯔꯥꯏꯠꯁ ꯕꯣꯗꯤꯒꯤ ꯗꯦꯇꯥꯅ ꯐꯣꯡꯗꯣꯛꯈ꯭ꯔꯦ꯫ National Commission for Protection of Child Rightsꯅ share ꯇꯧꯔꯛꯈꯤꯕ ꯗꯦꯇꯥ ꯑꯗꯨ PTIꯗꯒꯤ RTI ꯀ꯭ꯋꯥꯔꯤ ꯑꯃꯗꯒꯤ ꯄꯥꯎꯈꯨꯝ ꯑꯣꯏꯅ ꯄꯤꯔꯛꯈꯤꯕꯅꯤ꯫ ꯗꯦꯇꯥ ꯑꯗꯨꯅ ꯆꯍꯤ ꯑꯁꯤꯗ ꯆꯥꯏꯜ ꯀꯦꯌꯔ ꯏꯟꯁꯇꯤꯇ꯭ꯌꯨꯁꯟ, CCIꯁꯤꯡꯗ ꯂꯩꯕ ꯑꯉꯥꯡ 686 ꯀꯣꯚꯤꯗ-19ꯅ ꯅꯥꯍꯟꯈꯤ꯫ ꯃꯃꯥꯡ ꯆꯍꯤꯗ ꯎꯠꯇꯔ ꯄ꯭ꯔꯗꯦꯁ ꯈꯛꯇꯗ ꯁ꯭ꯇꯦꯠ ꯑꯃꯁꯨꯡ ꯌꯨꯅꯤꯌꯟ ꯇꯦꯔꯤꯇꯣꯔꯤ, UT, 11ꯒꯤ ꯃꯅꯨꯡꯗ CCIꯁꯤꯡꯗ ꯂꯩꯕ ꯑꯉꯥꯡꯁꯤꯡꯒꯤ ꯃꯔꯛꯇ ꯀꯣꯔꯣꯅꯥ ꯚꯥꯏꯔꯁꯀꯤ ꯔꯤꯄꯣꯔꯠ ꯇꯧꯔꯛꯈꯤ꯫ ꯃꯈꯣꯏꯗ ꯀꯦꯁ 35 ꯔꯤꯄꯣꯔꯠ ꯇꯧꯔꯛꯈꯤ ꯍꯥꯏꯅ ꯗꯦꯇꯥ ꯑꯗꯨꯅ ꯍꯥꯏꯈꯤ꯫ ꯆꯍꯤ ꯑꯁꯤꯒꯤ ꯑꯣꯏꯅꯗꯤ ꯎꯠꯇꯔ ꯄ꯭ꯔꯗꯦꯁꯇ ꯂꯩꯕ ꯏꯟꯁꯇꯤꯇ꯭ꯌꯨꯁꯟꯁꯤꯡꯗꯒꯤ ꯀꯣꯔꯣꯅꯥ ꯚꯥꯏꯔꯁꯀꯤ ꯀꯦꯁ ꯑꯃꯠꯇ ꯂꯥꯛꯇꯦ ꯍꯥꯏꯈꯤ꯫ ꯀꯃꯤꯁꯟꯒꯤ ꯗꯦꯇꯥ ꯃꯇꯨꯡ ꯏꯟꯅꯗꯤ, ꯁ꯭ꯇꯦꯠ ꯑꯃꯁꯨꯡ UT 11ꯗ ꯂꯩꯕ CCIꯁꯤꯡꯗ ꯂꯩꯕ ꯑꯉꯥꯡꯁꯤꯡꯒꯤ ꯃꯔꯛꯇ ꯀꯣꯔꯣꯅꯥ ꯚꯥꯏꯔꯁ ꯏꯟꯐꯦꯛꯁꯟꯅ ꯃꯔꯝ ꯑꯣꯏꯗꯨꯅ ꯑꯉꯥꯡ ꯁꯤꯕꯒꯤ ꯔꯤꯄꯣꯔꯠ ꯑꯃꯠꯇ ꯂꯩꯇꯦ꯫ ꯑꯁꯤꯒꯨꯝꯕ ꯏꯟꯁꯇꯤꯇ꯭ꯌꯨꯁꯟꯁꯤꯡꯁꯤꯗ ꯂꯩꯕ ꯏꯟꯐꯦꯛꯁꯟ ꯇꯧꯈꯤꯕ ꯑꯉꯥꯡ 721ꯒꯤ ꯃꯅꯨꯡꯗ ꯍꯔꯤꯌꯥꯅꯥꯗ ꯈ꯭ꯋꯥꯏꯗꯒꯤ ꯌꯥꯝꯅ 288, ꯃꯁꯤꯒꯤ ꯃꯊꯪꯗ ꯇꯥꯃꯤꯜ ꯅꯥꯗꯨꯗ 149 ꯑꯃꯁꯨꯡ ꯕꯤꯍꯥꯔꯗ 131 ꯔꯤꯄꯣꯔꯠ ꯇꯧꯔꯛꯈꯤ ꯍꯥꯏꯅ ꯗꯦꯇꯥ ꯑꯗꯨꯅ ꯍꯥꯏꯈꯤ꯫ ꯃꯤꯖꯣꯔꯥꯝꯗ ꯂꯩꯕ CCIꯁꯤꯡꯗ ꯂꯩꯕ ꯑꯉꯥꯡꯁꯤꯡꯒꯤ ꯃꯅꯨꯡꯗ ꯀꯣꯚꯤꯗ-19ꯒꯤ ꯀꯦꯁ ꯑꯁꯤ 46, ꯀꯔꯅꯥꯇꯀꯥꯗ 37, ꯗꯤꯜꯂꯤꯗ 19, ꯇꯦꯂꯪꯒꯥꯅꯥꯗ ꯇꯔꯦꯠ, ꯒꯨꯖꯔꯥꯠꯇ ꯇꯔꯨꯛ, ꯆꯟꯗꯤꯒꯔꯗ ꯑꯍꯨꯝ ꯑꯣꯏꯈꯤ꯫ ꯑꯟꯗꯃꯥꯟ ꯑꯦꯟ ꯅꯤꯀꯣꯕꯣꯔ ꯑꯥꯏꯂꯦꯟꯗꯒꯤ ꯀꯦꯁ ꯑꯃꯠꯇ ꯂꯥꯛꯇꯦ ꯍꯥꯏꯅ ꯁ꯭ꯇꯦꯠ ꯑꯃꯁꯨꯡ UT 11ꯒꯤꯗꯃꯛ National Commission for Protection of Child Rightsꯅ ꯊꯥꯗꯣꯔꯛꯄ data ꯑꯗꯨꯅ ꯍꯥꯏꯈꯤ꯫ ꯃꯁꯤꯒꯤ ꯁ꯭ꯇꯦꯠ ꯑꯃꯁꯨꯡ UTꯁꯤꯡ ꯑꯁꯤꯗ CCI 857 ꯂꯩ ꯑꯃꯁꯨꯡ ꯃꯈꯣꯏꯗ ꯕꯦꯅꯤꯐꯤꯁꯤꯌꯔꯤ 33,695 ꯂꯩ ꯍꯥꯏꯅ ꯒꯚꯔꯟꯃꯦꯟꯠ ꯗꯦꯇꯥ ꯑꯗꯨꯅ ꯍꯥꯏꯈꯤ꯫ ꯖꯨꯟ ꯊꯥꯗ ꯋꯨꯃꯦꯟ ꯑꯦꯟ ꯆꯥꯏꯜ ꯗꯤꯕꯂꯞꯃꯦꯟꯠ ꯃꯤꯅꯤꯁꯇ꯭ꯔꯤꯅ ꯁ꯭ꯇꯦꯠꯁꯤꯡꯗ CCIꯁꯤꯡꯒꯤ ꯃꯅꯨꯡꯗ ꯑꯥꯏꯁꯣꯂꯦꯁꯟꯒꯤ ꯐꯦꯁꯤꯂꯤꯇꯤꯁꯤꯡ ꯊꯝꯅꯅꯕ ꯆꯨꯅꯕ ꯊꯧꯔꯥꯡ ꯂꯧꯈꯠꯅꯕ ꯈꯪꯍꯟꯕ ꯂꯩꯈ꯭ꯔꯦ꯫ ꯃꯁꯤ ꯀꯣꯚꯤꯗ-19 ꯅꯥꯔꯕ ꯑꯉꯥꯡꯁꯤꯡ ꯑꯗꯨ ꯆꯦꯛꯁꯤꯟ ꯊꯧꯔꯥꯡ ꯂꯧꯈꯠꯅꯕꯅꯤ ꯑꯃꯗꯤ ꯐꯦꯁꯤꯂꯤꯇꯤꯁꯤꯡ ꯑꯗꯨꯗ ꯆꯥꯏꯜ ꯁꯥꯏꯀꯣꯂꯣꯖꯤꯁ ꯅꯠꯇ꯭ꯔꯒꯅ ꯀꯥꯎꯟꯁꯤꯂꯔꯁꯤꯡ ꯔꯣꯁꯇꯔ ꯅꯥꯏꯅ ꯆꯪꯅꯅꯕꯒꯤ ꯊꯧꯔꯥꯡ ꯇꯧꯅꯅꯕꯁꯨ ꯑꯄꯤꯜ ꯇꯧꯈꯤ꯫ ꯖꯄꯥꯅꯤꯁ ꯐꯣꯔꯦꯟ ꯃꯤꯅꯤꯁꯇꯔꯅ ꯏꯔꯥꯅꯤꯌꯟ ꯑꯣꯐꯤꯁꯤꯌꯦꯜꯁꯤꯡꯒ ꯎꯅꯗꯨꯅ ꯏꯁꯨ ꯀꯌꯥꯒꯤ ꯃꯇꯥꯡꯗ ꯈꯟꯅꯈ꯭ꯔꯦ꯫ ꯏꯔꯥꯟꯒꯤ ꯀꯦꯄꯤꯇꯦꯜ ꯇꯦꯍꯔꯥꯟꯗ ꯉꯁꯤ ꯖꯄꯥꯅꯤꯁ ꯐꯣꯔꯦꯟ ꯃꯤꯅꯤꯁꯇꯔ ꯇꯣꯁꯤꯃꯤꯠꯁꯨ ꯃꯣꯇꯦꯒꯤꯅ ꯏꯔꯥꯅꯤꯌꯟ ꯑꯣꯐꯤꯁꯤꯌꯦꯜꯁꯤꯡꯒ ꯎꯅꯗꯨꯅ ꯃꯤꯗꯜ ꯏꯁꯇ ꯇꯦꯟꯁꯟ ꯍꯟꯊꯍꯟꯅꯕ ꯑꯃꯗꯤ ꯑꯇꯩ ꯏꯁꯨꯁꯤꯡꯒꯤ ꯃꯇꯥꯡꯗ ꯋꯥꯔꯤ ꯁꯥꯟꯅꯈ꯭ꯔꯦ ꯍꯥꯏꯅ ꯏꯔꯥꯅꯤꯌꯟ ꯅ꯭ꯌꯨꯖ ꯑꯦꯖꯦꯟꯁꯤꯒꯤ ꯔꯤꯄꯣꯔꯠ ꯑꯃꯅ ꯍꯥꯏꯔꯤ꯫ ꯅꯨꯃꯤꯠ ꯅꯤꯅꯤꯒꯤ ꯈꯣꯡꯆꯠ ꯑꯣꯏꯅ ꯂꯥꯛꯈꯤꯕ ꯃꯣꯇꯦꯒꯤꯅ ꯏꯔꯥꯟꯒꯤ ꯄ꯭ꯔꯦꯁꯤꯗꯦꯟꯠ ꯏꯕ꯭ꯔꯥꯍꯤꯝ ꯔꯥꯏꯁꯤꯒ ꯎꯅꯗꯨꯅ ꯂꯩꯕꯥꯛ ꯑꯅꯤꯒꯤ ꯔꯤꯖꯅꯦꯜꯒꯤ ꯑꯃꯁꯨꯡ ꯃꯥꯂꯦꯝꯒꯤ ꯑꯣꯏꯕ ꯏꯁꯨ ꯀꯌꯥꯒꯤ ꯃꯇꯥꯡꯗ ꯈꯟꯅꯈꯤ ꯍꯥꯏꯅ ꯄ꯭ꯔꯦꯁꯤꯗꯦꯟꯠꯀꯤ ꯑꯣꯐꯤꯁꯤꯌꯦꯜ ꯑꯣꯏꯕ ꯋꯦꯕꯁꯥꯏꯠꯇ ꯐꯣꯡꯗꯣꯛꯈꯤ꯫ ꯃꯣꯇꯦꯒꯤꯒꯤ ꯈꯣꯡꯆꯠ ꯑꯁꯤ ꯏꯪ 2019ꯗ ꯖꯄꯥꯅꯤꯁ ꯄ꯭ꯔꯥꯏꯝ ꯃꯤꯅꯤꯁꯇꯔꯅ ꯏꯔꯥꯟꯗ ꯂꯥꯛꯈꯤꯕ ꯑꯗꯨꯒꯤ ꯃꯇꯨꯡꯗ ꯖꯄꯥꯟꯒꯤ ꯃꯥꯏꯀꯩꯗꯒꯤ ꯇꯣꯞ ꯑꯣꯐꯤꯁꯤꯌꯦꯜ ꯑꯃꯅ ꯏꯔꯥꯟꯗ ꯊꯨꯡꯕ ꯑꯍꯥꯟꯕ ꯑꯣꯏꯔꯦ꯫ ꯏꯕ꯭ꯔꯥꯍꯤꯝ ꯔꯥꯏꯁꯤꯅ ꯄ꯭ꯔꯦꯁꯤꯗꯦꯟꯠ ꯐꯝ ꯄꯥꯏꯔꯕ ꯃꯇꯨꯡꯗ ꯖꯄꯥꯟꯒꯤ ꯃꯥꯏꯀꯩꯗꯒꯤ ꯑꯍꯥꯟꯕ ꯇꯣꯞ ꯑꯣꯐꯤꯁꯤꯌꯦꯜ ꯈꯣꯡꯆꯠ ꯑꯃꯁꯨ ꯑꯣꯏꯔꯤ꯫ ꯏꯔꯥꯟꯒꯤ ꯐꯣꯔꯦꯟ ꯃꯤꯅꯤꯁꯇꯔ ꯃꯨꯍꯝꯃꯗ ꯖꯥꯕꯗ ꯖꯥꯔꯤꯐꯅ ꯏꯟꯚꯥꯏꯠ ꯇꯧꯕꯗꯒꯤ ꯃꯣꯇꯦꯒꯤ ꯑꯁꯤ ꯂꯥꯛꯈꯤꯕꯅꯤ꯫ ꯃꯣꯇꯦꯒꯤꯅ ꯏꯔꯥꯟꯗ ꯂꯩꯔꯤꯉꯩꯗ ꯔꯥꯏꯁꯤꯅ ꯅꯣꯃꯤꯅꯦꯠ ꯇꯧꯕ ꯐꯣꯔꯦꯟ ꯃꯤꯅꯤꯁꯇꯔ ꯍꯨꯁꯦꯟ ꯑꯃꯤꯔ ꯑꯕꯗꯨꯜꯂꯥꯍꯤꯌꯥꯟ ꯑꯃꯗꯤ ꯑꯇꯩ ꯑꯋꯥꯡꯕ ꯊꯥꯛꯀꯤ ꯑꯣꯐꯤꯁꯤꯌꯦꯜꯁꯤꯡꯒ ꯎꯅꯒꯅꯤ ꯍꯥꯏꯅ ꯏꯔꯥꯟꯒꯤ ꯁ꯭ꯇꯦꯠ ꯅ꯭ꯌꯨꯖ ꯑꯦꯖꯦꯟꯁꯤ ꯏꯔꯥꯟꯅ ꯔꯤꯄꯣꯔꯠ ꯇꯧꯈꯤ꯫ ꯃꯈꯥ ꯇꯥꯔꯛꯄ ꯑꯇꯣꯞꯄ ꯑꯐꯒꯥꯅꯤꯁꯇꯥꯟꯒꯤ ꯄꯥꯎ ꯑꯃꯗ, ꯑꯐꯒꯥꯅꯤꯁꯇꯥꯟꯗꯒꯤ ꯃꯤ ꯍꯣꯟꯗꯣꯔꯛꯄ ꯏꯟꯗꯤꯌꯥꯅ ꯑꯐꯒꯥꯟ ꯂꯣ ꯃꯦꯀꯔ ꯑꯅꯤ ꯌꯥꯎꯅ ꯃꯤꯑꯣꯏ 392 ꯄꯨꯔꯛꯈ꯭ꯔꯦ꯫ ꯏꯟꯗꯤꯌꯥꯅ ꯉꯁꯤ ꯃꯤꯁꯟ ꯇꯨ ꯏꯚꯥꯀ꯭ꯌꯨꯑꯦꯁꯟꯒꯤ ꯁꯔꯨꯛ ꯑꯃ ꯑꯣꯏꯅ ꯇꯣꯉꯥꯟ ꯇꯣꯉꯥꯟꯕ ꯐ꯭ꯂꯥꯏꯠ ꯑꯍꯨꯝꯗ ꯑꯐꯒꯥꯟ ꯂꯣ ꯃꯦꯀꯔ ꯑꯅꯤ ꯌꯥꯎꯅ ꯃꯤꯑꯣꯏ 392 ꯄꯨꯊꯣꯔꯛꯈ꯭ꯔꯦ ꯑꯃꯗꯤ ꯇꯥꯂꯤꯕꯥꯟꯁꯤꯡꯅ ꯑꯐꯒꯥꯟ ꯄꯥꯏꯁꯤꯟꯈꯤꯕ ꯃꯇꯨꯡꯗꯒꯤ ꯁꯤꯇꯤ ꯑꯁꯤꯗ ꯁ꯭ꯀ꯭ꯔꯨꯇꯤꯅꯤ ꯇꯧꯔꯛꯄ ꯍꯦꯟꯒꯠꯂꯛꯄꯅ ꯆꯤꯡꯅꯕ ꯄꯣꯛꯅꯔꯤ ꯍꯥꯏꯔꯦ꯫ ꯏꯟꯗꯤꯌꯟ ꯑꯦꯌꯔ ꯐꯣꯔꯁ, IAFꯀꯤ C-17 heavy lift military transport aircraft ꯑꯃꯅ ꯏꯟꯗꯤꯌꯟ 107 ꯑꯃꯁꯨꯡ ꯑꯐꯒꯥꯟ ꯁꯤꯈ ꯑꯃꯁꯨꯡ ꯍꯤꯟꯗꯨ 23 ꯌꯥꯎꯅ ꯃꯤꯑꯣꯏ 168 ꯀꯥꯕꯨꯜꯗꯒꯤ ꯗꯤꯜꯂꯤ ꯃꯌꯥꯗ ꯂꯩꯕ ꯍꯤꯟꯗꯣꯟ ꯑꯦꯌꯔ ꯕꯦꯁꯇ ꯌꯧꯔꯛꯈ꯭ꯔꯦ꯫ ꯑꯇꯣꯞꯄ ꯁ꯭ꯄꯦꯁꯤꯌꯦꯜ ꯑꯦꯌꯔ ꯏꯟꯗꯤꯌꯥ ꯐ꯭ꯂꯥꯏꯠ ꯑꯃꯅ ꯗꯨꯁꯥꯟꯕꯦꯗꯒꯤ ꯏꯟꯗꯤꯌꯟ ꯃꯆꯥ 87 ꯑꯃꯁꯨꯡ ꯅꯦꯄꯥꯂꯤ ꯑꯅꯤ ꯌꯥꯎꯕ ꯒ꯭ꯔꯨꯞ ꯑꯃꯁꯨ ꯂꯩꯕꯥꯛ ꯑꯁꯤꯗ ꯌꯧꯔꯛꯈ꯭ꯔꯦ꯫ ꯃꯈꯣꯏ ꯍꯥꯟꯅ IAF 130J transport aircraft ꯑꯃꯅ ꯇꯥꯖꯤꯀꯤꯁꯇꯥꯟꯒꯤ ꯀꯦꯄꯤꯇꯦꯜꯗ ꯄꯨꯔꯛꯂꯕ ꯃꯇꯨꯡꯗ ꯏꯟꯗꯤꯌꯥꯗ ꯑꯃꯨꯛ ꯌꯧꯔꯛꯄꯅꯤ ꯍꯥꯏꯅ ꯑꯣꯐꯤꯁꯤꯌꯦꯜꯁꯤꯡꯅ ꯍꯥꯏꯈꯤ꯫ ꯇꯣꯉꯥꯟꯅ ꯏꯟꯗꯤꯌꯥ ꯃꯆꯥ 135 ꯑꯃꯁꯨ ꯅꯨꯃꯤꯠ ꯈꯔꯅꯤꯒꯤ ꯃꯃꯥꯡꯗ ꯀꯥꯕꯨꯜꯗꯒꯤ ꯗꯣꯍꯥꯗ ꯌꯧꯔꯛꯈ꯭ꯔꯕꯅꯤ꯫ ꯃꯈꯣꯏ US ꯑꯃꯁꯨꯡ ꯅꯦꯇꯣ ꯑꯦꯌꯔꯀ꯭ꯔꯥꯐꯅ ꯄꯨꯊꯣꯔꯛꯈꯤꯕꯅꯤ꯫ ꯃꯈꯣꯏ ꯀꯇꯔꯤ ꯀꯦꯄꯤꯇꯦꯜ ꯁꯤꯇꯤꯗꯒꯤ ꯗꯤꯜꯂꯤꯗ ꯁ꯭ꯄꯦꯁꯦꯜ ꯐ꯭ꯂꯥꯏꯠꯇ ꯄꯥꯏꯔꯛꯈꯤ꯫ ꯃꯤꯑꯣꯏ 168ꯒꯤ ꯒ꯭ꯔꯨꯞ ꯑꯃꯁꯨ ꯀꯥꯕꯨꯜꯗꯒꯤ ꯄꯨꯔꯛꯈ꯭ꯔꯦ꯫ ꯃꯈꯣꯏꯒꯤ ꯃꯅꯨꯡꯗ ꯑꯐꯒꯥꯟ ꯂꯣ ꯃꯦꯀꯔ ꯑꯅꯥꯔꯀꯂꯤ ꯑꯣꯅꯔꯤꯌꯔ ꯑꯃꯁꯨꯡ ꯅꯔꯦꯟꯗ꯭ꯔ ꯁꯤꯡ ꯈꯥꯜꯁꯥ ꯑꯃꯗꯤ ꯃꯈꯣꯏꯒꯤ ꯏꯃꯨꯡ ꯃꯅꯨꯡꯁꯤꯡꯁꯨ ꯏꯚꯥꯀ꯭ꯌꯨꯑꯦꯁꯟ ꯃꯤꯁꯟ ꯑꯗꯨ ꯌꯥꯎꯔꯛꯈ꯭ꯔꯦ ꯍꯥꯏꯔꯤ꯫ ꯏꯟꯗꯤꯌꯥꯁꯦ ꯑꯩꯈꯣꯏꯒꯤ ꯑꯅꯤꯁꯨꯕ ꯌꯨꯝꯅꯤ꯫ ꯑꯩꯈꯣꯏ ꯑꯐꯒꯥꯟ ꯑꯣꯏꯔꯕꯁꯨ ꯑꯃꯗꯤ ꯂꯩꯕꯥꯛ ꯑꯗꯨꯗ ꯂꯩꯖꯕ ꯑꯣꯏꯔꯕꯁꯨ ꯃꯤꯁꯤꯡꯅ ꯑꯩꯈꯣꯏꯕꯨ ꯍꯤꯟꯗꯨꯁꯇꯥꯅꯤ ꯍꯥꯏꯅ ꯀꯧꯕꯤꯔꯤ꯫ ꯏꯟꯗꯤꯌꯥꯅ ꯃꯇꯦꯡ ꯄꯥꯡꯕꯤꯕꯒꯤꯗꯃꯛ ꯑꯩꯅ ꯏꯟꯗꯤꯌꯥꯕꯨ ꯊꯥꯒꯠꯂꯤ ꯍꯥꯏꯅ ꯗꯤꯜꯂꯤ ꯃꯌꯥꯗ ꯂꯩꯕ ꯍꯤꯟꯗꯣꯟ ꯑꯦꯌꯔ ꯕꯦꯁꯇ ꯈꯥꯜꯁꯥꯅ ꯄꯥꯎꯃꯤꯁꯤꯡꯗ ꯍꯥꯏꯈꯤ꯫ ꯑꯩ ꯀꯞꯅꯤꯡꯕ ꯏꯊꯤꯜ ꯄꯣꯛꯂꯦ, ꯄꯨꯝꯅꯃꯛ ꯂꯣꯏꯔꯦ꯫ ꯃꯁꯤ ꯌꯥꯝꯅ ꯈꯨꯗꯣꯡ ꯆꯥꯗꯕ ꯃꯇꯝꯅꯤ ꯑꯃꯁꯨꯡ ꯂꯩꯕꯥꯛ ꯑꯁꯤ ꯊꯥꯗꯣꯛꯅꯅꯕ ꯂꯧꯔꯛꯄ ꯐꯤꯔꯦꯞ ꯑꯁꯤ ꯌꯥꯝꯅ ꯅꯨꯡꯉꯥꯏꯇꯕ ꯄꯣꯛꯏ꯫ ꯑꯁꯤꯒꯨꯝꯕ ꯐꯤꯕꯝ ꯑꯁꯤ ꯑꯩꯈꯣꯏꯅ ꯎꯕ ꯐꯪꯈꯤꯗ꯭ꯔꯦ꯫ ꯄꯨꯝꯅꯃꯛ ꯃꯨꯟꯕꯤꯈ꯭ꯔꯦ, ꯄꯨꯝꯅꯃꯛ ꯂꯣꯏꯔꯦ ꯍꯥꯏꯅ ꯈꯥꯜꯁꯥꯅ ꯑꯐꯒꯥꯅꯤꯁꯇꯥꯟꯒꯤ ꯐꯤꯕꯝ ꯀꯔꯝ ꯇꯧꯔꯦ ꯍꯥꯏꯅ ꯍꯪꯕ ꯋꯥꯍꯪꯗ ꯍꯥꯏꯈꯤ꯫ ꯉꯁꯤ ꯅꯣꯡꯃꯥꯏꯖꯤꯡ ꯅꯨꯃꯤꯠꯀꯤ ꯃꯤ ꯍꯣꯟꯗꯣꯔꯛꯄ ꯑꯗꯨꯗ ꯏꯟꯗꯤꯌꯥꯅ ꯀꯥꯕꯨꯜꯗꯒꯤ ꯌꯥꯝꯂꯕ ꯃꯤ ꯀꯌꯥ ꯄꯨꯊꯣꯔꯛꯈꯤ ꯑꯃꯗꯤ ꯃꯃꯥꯡ ꯅꯤꯡꯊꯧꯀꯥꯕ ꯅꯨꯃꯤꯠꯇꯒꯤ ꯆꯥꯎꯔꯥꯛꯅ ꯃꯤ 590 ꯔꯣꯝ ꯌꯧꯔꯦ ꯍꯥꯏꯈꯤ꯫ ꯇ꯭ꯋꯤꯇꯔꯗ ꯊꯥꯗꯣꯔꯛꯄ ꯋꯥꯔꯣꯜ ꯑꯃꯗ ꯏꯟꯗꯤꯌꯥꯗ ꯂꯩꯕ ꯑꯐꯒꯥꯅꯤꯁꯇꯥꯟꯒꯤ ꯑꯦꯝꯕꯦꯁꯦꯗꯔ ꯐꯥꯔꯤꯗ ꯃꯍꯃꯨꯗꯖꯦꯅ ꯍꯥꯏ, ꯏꯟꯗꯤꯌꯥꯅ ꯃꯇꯦꯡ ꯄꯥꯡꯕꯒꯤ ꯄꯥꯎꯖꯦꯜ ꯑꯗꯨ ꯇꯥꯕꯗ ꯃꯔꯨꯑꯣꯏꯕ ꯏꯟꯗꯤꯌꯥꯒꯤ ꯃꯔꯨꯞꯁꯤꯡꯕꯨ ꯊꯥꯒꯠꯂꯤ ꯍꯥꯏꯈꯤ꯫ ꯏꯟꯗꯤꯌꯥꯒꯤ ꯃꯔꯨꯞꯁꯤꯡ ꯑꯃꯗꯤ ꯅ꯭ꯌꯨ ꯗꯤꯜꯂꯤꯗ ꯂꯩꯕ ꯗꯤꯄ꯭ꯂꯣꯃꯦꯇꯤꯛ ꯃꯤꯁꯟꯁꯤꯡꯅ ꯑꯋꯥꯕ ꯇꯥꯔꯕ ꯑꯐꯒꯥꯟꯁꯤꯡꯗ ꯄꯤꯔꯛꯄ ꯃꯇꯦꯡ ꯄꯥꯡꯕꯒꯤ ꯄꯥꯎꯖꯦꯜ ꯑꯃꯗꯤ ꯃꯤꯅꯨꯡꯁꯤ ꯎꯠꯂꯛꯄ ꯋꯥꯍꯩꯁꯤꯡ ꯑꯗꯨ ꯇꯥꯕꯗ ꯑꯩꯅ ꯊꯥꯒꯠꯂꯤ꯫ ꯅꯥꯟꯊꯣꯛꯄ ꯌꯥꯗ꯭ꯔꯕ ꯑꯐꯒꯥꯅꯤꯁꯇꯥꯟꯒꯤ ꯑꯋꯥꯕ ꯑꯁꯤ ꯃꯤꯅ ꯊꯣꯛꯍꯟꯕꯅꯤ ꯑꯃꯗꯤ ꯃꯁꯤ ꯄꯥꯛ ꯆꯥꯎꯅ ꯃꯥꯡ ꯇꯥꯛꯍꯟꯈ꯭ꯔꯦ꯫ ꯑꯐꯒꯥꯅꯤꯁꯇꯥꯟ ꯑꯁꯤ ꯍꯧꯖꯤꯛ ꯑꯔꯨꯕ ꯐꯤꯕꯝ ꯑꯃꯗ ꯂꯩꯔꯦ ꯑꯃꯗꯤ ꯑꯐꯕ ꯂꯤꯗꯔꯁꯤꯞ, ꯃꯤꯅꯨꯡꯁꯤ ꯑꯃꯁꯨꯡ ꯏꯟꯇꯔꯅꯦꯁꯅꯦꯜ ꯁꯄꯣꯔꯠ ꯈꯛꯇꯅ ꯑꯐꯒꯥꯟꯒꯤ ꯃꯤꯌꯥꯝꯅ ꯃꯥꯌꯣꯛꯅꯔꯤꯕ ꯑꯋꯥꯕ ꯑꯁꯤ ꯀꯣꯛꯄ ꯉꯝꯒꯅꯤ ꯍꯥꯏꯅ ꯃꯍꯥꯛꯅ ꯇ꯭ꯋꯤꯇꯔꯗ ꯊꯥꯗꯣꯔꯛꯄ ꯋꯥꯔꯣꯜ ꯑꯃꯗ ꯍꯥꯏꯈꯤ꯫ ꯏꯟꯗꯤꯌꯥꯅ US ꯑꯃꯁꯨꯡ ꯑꯇꯣꯞꯄ ꯃꯔꯨꯞ ꯑꯣꯏꯕ ꯂꯩꯕꯥꯛꯁꯤꯡꯒ ꯈꯨꯠꯁꯝꯅꯔꯒ ꯏꯚꯥꯀ꯭ꯌꯨꯑꯦꯁꯟ ꯃꯤꯁꯟꯁꯤꯡ ꯄꯥꯏꯈꯠꯂꯤ꯫ ꯏꯟꯗꯤꯌꯥꯒꯤ ꯑꯄꯤꯛꯄ ꯑꯣꯐꯤꯁꯤꯌꯦꯜ ꯒ꯭ꯔꯨꯞ ꯑꯃꯅꯁꯨ ꯀꯥꯕꯨꯜ ꯑꯦꯌꯥꯔꯄꯣꯔꯠꯇ ꯏꯚꯥꯀ꯭ꯌꯨꯑꯦꯁꯟ ꯃꯤꯁꯟꯒ ꯈꯨꯠꯁꯝꯅꯔꯒ ꯊꯕꯛ ꯇꯧꯔꯤ ꯍꯥꯏꯕ ꯄꯥꯎ ꯐꯪꯂꯦ ꯑꯃꯗꯤ ꯑꯇꯣꯞꯄ ꯏꯟꯗꯤꯌꯥꯒꯤ ꯕꯦꯠꯁꯤꯡ ꯍꯌꯦꯡ ꯅꯤꯡꯊꯧꯀꯥꯕ ꯅꯨꯃꯤꯠꯇ ꯑꯐꯒꯥꯟ ꯀꯦꯄꯤꯇꯦꯜꯗꯒꯤ ꯄꯨꯔꯛꯂꯕ ꯌꯥꯏ ꯍꯥꯏꯈꯤ꯫ ꯑꯗꯨꯃꯥꯏꯅꯃꯛ ꯏꯟꯗꯤꯌꯥꯒꯤ ꯃꯤꯁꯤꯡ ꯑꯃꯗꯤ ꯏꯟꯗꯤꯌꯥꯟ ꯑꯣꯔꯤꯖꯤꯟ ꯄꯤꯄꯜ ꯑꯣꯏꯕ꯭ꯔꯥ ꯍꯥꯏꯕꯗꯨ ꯌꯦꯡꯂꯒ ꯑꯦꯌꯥꯔꯄꯣꯔꯠꯇ ꯁꯤꯟꯗꯣꯛ ꯁꯤꯟꯖꯤꯟ ꯇꯧꯒꯅꯤ ꯍꯥꯏꯈꯤ꯫ ꯀꯥꯕꯨꯜꯗ ꯍꯧꯖꯤꯛ ꯑꯣꯏꯔꯤꯕ ꯐꯤꯕꯝ ꯑꯁꯤ ꯃꯤꯁꯤꯡꯅ ꯈꯪꯅꯔꯦ꯫ ꯏꯟꯗꯤꯌꯥꯒꯤ ꯚꯤꯁꯥ ꯄꯥꯏꯕ ꯑꯐꯒꯥꯟ ꯃꯆꯥꯁꯤꯡ ꯍꯧꯖꯤꯛ ꯇꯥꯂꯤꯕꯥꯟꯒꯤ ꯁ꯭ꯀ꯭ꯔꯨꯇꯤꯅꯤ ꯇꯧꯕ ꯍꯦꯟꯒꯠꯂꯛꯄꯅ ꯑꯋꯥꯕ ꯃꯥꯌꯣꯛꯅꯔꯤ꯫ ꯏꯚꯥꯀꯨꯌꯦꯁꯟꯒꯤ ꯊꯕꯛ ꯃꯈꯥ ꯆꯠꯊꯔꯤ꯫ IAF special ꯔꯤꯄꯦꯇ꯭ꯔꯤꯌꯦꯁꯟ ꯐ꯭ꯂꯥꯏꯠꯅ ꯄꯦꯁꯦꯟꯖꯔ 168 ꯄ꯭ꯂꯦꯟꯗ ꯇꯣꯡꯂꯦ꯫ ꯃꯁꯤꯗ ꯏꯟꯗꯤꯌꯥ ꯃꯆꯥ 107 ꯌꯥꯎꯔꯦ꯫ ꯍꯧꯖꯤꯛ ꯀꯥꯕꯨꯜꯗꯒꯤ ꯗꯤꯜꯂꯤ ꯇꯝꯅ ꯄꯥꯏꯔꯛꯄ ꯍꯧꯔꯦ ꯍꯥꯏꯅ ꯑꯦꯛꯁꯇꯔꯅꯦꯜ ꯑꯦꯐꯤꯌꯔꯁ ꯃꯤꯅꯤꯁꯇ꯭ꯔꯤ ꯁ꯭ꯄꯣꯛꯁꯄꯔꯁꯟ ꯑꯔꯤꯟꯗꯝ ꯕꯥꯒꯆꯤꯅ ꯍꯤꯟꯗꯣꯟꯗ ꯄ꯭ꯂꯦꯟ ꯇꯥꯔꯛꯀꯗꯕ ꯄꯨꯡ ꯈꯔꯒꯤ ꯃꯃꯥꯡꯗ ꯍꯥꯏꯈꯤ꯫ ꯏꯟꯗꯤꯌꯥ ꯃꯆꯥꯁꯤꯡ ꯀꯥꯕꯨꯜꯗꯒꯤ ꯗꯣꯍꯥ ꯇꯝꯅ ꯊꯣꯔꯛꯂꯦ꯫ ꯃꯈꯣꯏꯒꯤ ꯃꯔꯛꯇ ꯑꯐꯒꯥꯅꯤꯁꯇꯥꯟꯗ ꯍꯥꯡꯕ ꯐꯣꯔꯦꯟ ꯀꯝꯄꯅꯤꯁꯤꯡꯗ ꯊꯕꯛ ꯇꯧꯕ ꯀꯌꯥ ꯑꯃ ꯌꯥꯎꯔꯤ ꯍꯥꯏꯈꯤ꯫ ꯑꯃꯔꯣꯝꯗ ꯉꯔꯥꯡꯁꯨ ꯏꯟꯗꯤꯌꯥ ꯃꯆꯥꯁꯤꯡꯒꯤ ꯈꯨꯠꯄꯨ ꯑꯃ ꯀꯥꯕꯨꯜ ꯑꯦꯌꯥꯔꯄꯣꯔꯠ ꯃꯌꯥꯗ ꯂꯩꯕ ꯃꯐꯝ ꯈꯪꯗꯕ ꯑꯃꯗ ꯄꯨꯟꯅ ꯊꯠꯇꯨꯅ ꯊꯝꯂꯒ ꯃꯈꯣꯏꯒꯤ ꯇ꯭ꯔꯥꯏꯕꯦꯜ ꯗꯣꯀꯨꯃꯦꯟꯠꯁꯤꯡ ꯌꯦꯡꯁꯤꯟꯗꯨꯅ ꯑꯃꯗꯤ ꯋꯥꯍꯪ ꯄꯥꯎꯍꯪ ꯇꯧꯈꯤꯕꯅꯤ꯫ ꯍꯥꯏꯔꯤꯕ ꯏꯟꯗꯤꯌꯥ ꯃꯆꯥꯁꯤꯡ ꯑꯗꯨ ꯃꯇꯨꯡꯗ ꯑꯗꯨꯃꯛ ꯊꯥꯗꯣꯔꯛꯈꯤ ꯍꯥꯏꯅ ꯁꯣꯔꯁ ꯑꯗꯨꯅ ꯍꯥꯏꯈꯤ꯫ ꯃꯔꯛ ꯑꯁꯤꯗ ꯇꯥꯂꯤꯕꯥꯟꯅ ꯑꯐꯒꯥꯟ ꯂꯤꯗꯔꯁꯤꯡ ꯎꯅꯗꯨꯅ ꯊꯥꯖꯕ ꯄꯤꯈ꯭ꯔꯦ꯫ ꯀꯥꯕꯨꯜꯗ ꯇꯥꯂꯤꯕꯥꯟꯅ ꯑꯐꯒꯥꯟ ꯄꯣꯂꯤꯇꯤꯀꯦꯜ ꯐꯤꯒꯔꯁꯤꯡ ꯎꯅꯗꯨꯅ ꯃꯈꯣꯏ ꯈꯨꯗꯣꯡꯊꯤꯅꯤꯡꯉꯥꯏ ꯑꯣꯏꯔꯣꯏ ꯍꯥꯏꯅ ꯊꯥꯖꯕ ꯄꯤꯈ꯭ꯔꯦ ꯍꯥꯏꯅ ꯇꯥꯂꯤꯕꯥꯟꯅ ꯂꯥꯎꯊꯣꯛꯈ꯭ꯔꯦ꯫ ꯏꯁꯂꯥꯃꯤꯛ ꯏꯃꯤꯔꯦꯠ ꯑꯣꯐ ꯑꯐꯒꯥꯅꯤꯁꯇꯥꯟꯒꯤ ꯄꯣꯂꯤꯇꯤꯀꯦꯜ ꯑꯣꯐꯤꯁꯀꯤ ꯃꯤꯍꯨꯠ ꯑꯃꯅ ꯉꯁꯤ ꯀꯥꯕꯨꯜꯗ ꯄꯣꯂꯤꯇꯤꯀꯦꯜ ꯐꯤꯒꯔ ꯀꯌꯥꯃꯔꯨꯝꯒ ꯎꯅꯈ꯭ꯔꯦ꯫ ꯃꯗꯨꯗ ꯏꯁꯂꯥꯃꯤꯛ ꯏꯃꯤꯔꯦꯠꯀꯤ ꯇꯨꯡꯒꯤ ꯃꯇꯥꯡꯗ ꯈꯪꯍꯟꯈꯤ ꯍꯥꯏꯅ ꯀꯇꯥꯔꯒꯤ ꯀꯦꯄꯤꯇꯦꯜ ꯗꯣꯍꯥꯗ ꯂꯩꯔꯤꯕ ꯇꯥꯂꯤꯕꯥꯟꯒꯤ ꯄꯣꯂꯤꯇꯤꯀꯦꯜ ꯑꯣꯐꯤꯁꯀꯤ ꯁ꯭ꯄꯣꯛꯁꯃꯦꯟ ꯃꯣꯍꯝꯃꯗ ꯅꯥꯏꯝꯅ ꯁꯣꯁꯤꯌꯦꯜ ꯃꯤꯗꯤꯌꯥꯗ ꯐꯣꯡꯗꯣꯛꯈꯤ꯫ ꯇꯥꯂꯤꯕꯥꯟꯅ ꯑꯀꯟꯕ ꯁꯦꯟꯇ꯭ꯔꯦꯜ ꯒꯚꯔꯟꯃꯦꯟꯠ ꯑꯃ ꯂꯤꯡꯕ ꯑꯗꯨꯒ ꯑꯥꯏꯟ ꯏꯀꯥꯏ ꯈꯨꯝꯅꯗꯨꯅ ꯁꯤꯇꯤꯖꯦꯟ ꯄꯨꯝꯅꯃꯛ ꯃꯁꯥꯒꯤ ꯃꯔꯩꯕꯥꯛꯀꯤ ꯁꯦꯕꯥ ꯇꯧꯅꯅꯕꯒꯤ ꯇꯥꯟꯖꯥ ꯐꯪꯍꯟꯕ ꯄꯥꯝꯃꯤ ꯍꯥꯏꯅ ꯇꯥꯂꯤꯕꯥꯟꯒꯤ ꯃꯤꯍꯨꯠꯁꯤꯡꯅ ꯄꯣꯂꯤꯇꯤꯀꯦꯜ ꯂꯤꯗꯔꯁꯤꯡꯗ ꯈꯪꯍꯟꯈꯤ ꯍꯥꯏꯔꯦ꯫ ꯌꯥꯝꯅ ꯃꯔꯨꯑꯣꯏꯕ ꯐꯤꯕꯝ ꯑꯃ ꯄꯥꯡꯊꯣꯛꯂꯤꯕ ꯑꯁꯤ ꯑꯐꯒꯥꯅꯤꯁꯇꯥꯟꯒꯤ ꯍꯥꯟꯅꯒꯤ ꯄ꯭ꯔꯦꯁꯤꯗꯦꯟꯠ ꯍꯥꯃꯤꯗ ꯀꯔꯖꯥꯏ ꯑꯃꯁꯨꯡ ꯍꯥꯏ ꯀꯥꯎꯟꯁꯤꯜ ꯑꯣꯐ ꯅꯦꯁꯅꯦꯜ ꯔꯤꯀꯟꯁꯤꯂꯤꯌꯦꯁꯟꯒꯤ ꯃꯀꯣꯛ ꯑꯕꯗꯨꯜꯂꯥ ꯑꯕꯗꯨꯜꯂꯥꯅ ꯀꯥꯕꯨꯜꯒꯤ ꯑꯦꯛꯇꯤꯡ ꯒꯚꯔꯅꯔ ꯑꯕꯗꯨꯜ ꯔꯍꯃꯟ ꯃꯟꯁꯨꯔꯒ ꯎꯅꯗꯨꯅ ꯀꯥꯕꯨꯜ ꯁꯤꯇꯤꯒꯤ ꯁꯦꯀ꯭ꯌꯨꯔꯤꯇꯤ ꯑꯃꯁꯨꯡ ꯃꯤꯁꯤꯡꯒꯤ ꯄꯨꯟꯁꯤ ꯑꯃꯗꯤ ꯃꯔꯜ ꯃꯊꯨꯝ ꯉꯥꯛ ꯁꯦꯟꯕꯒꯤ ꯃꯇꯥꯡꯗ ꯋꯥ ꯇꯥꯅꯈ꯭ꯔꯕ ꯃꯇꯨꯡꯗꯅꯤ꯫ ꯍꯧꯈꯤꯕ ꯇꯥꯡ 15ꯗ ꯀꯥꯕꯨꯜꯗ ꯆꯪꯁꯤꯜꯂꯛꯈꯤꯕ ꯇꯥꯂꯤꯕꯥꯟ ꯃꯤꯂꯤꯁꯤꯌꯥꯅ ꯍꯧꯖꯤꯛ ꯐꯥꯎꯕ ꯂꯩꯉꯥꯛ ꯁꯥꯁꯟꯒꯤ ꯑꯍꯣꯕ ꯂꯩꯔꯤꯕ ꯑꯁꯤ ꯃꯦꯟꯁꯤꯟꯕ ꯉꯝꯗ꯭ꯔꯤ꯫ ꯀꯥꯕꯨꯜ ꯈꯛꯇ ꯅꯠꯇꯅ ꯂꯩꯕꯥꯛ ꯑꯁꯤꯒꯤ ꯑꯇꯩ ꯃꯐꯝ ꯀꯌꯥꯗꯁꯨ ꯇꯪꯗꯨ ꯂꯩꯇꯥꯗꯕ ꯊꯣꯛꯄ ꯑꯃꯁꯨꯡ ꯇꯦꯟꯁꯟ ꯋꯥꯡꯕ ꯃꯔꯝꯅ ꯌꯥꯝꯅ ꯑꯔꯨꯕ ꯐꯤꯕꯝ ꯑꯃꯗ ꯂꯩꯔꯦ꯫ ꯃꯈꯥ ꯇꯥꯔꯛꯄ ꯑꯇꯣꯞꯄ ꯄꯥꯎ ꯑꯃꯗꯅ, USꯀꯤ ꯇꯦꯅꯦꯁꯤꯗ ꯏꯆꯥꯎ ꯊꯣꯛꯄꯗꯒꯤ ꯃꯤꯑꯣꯏ ꯅꯤꯄꯥꯟ ꯁꯤꯈ꯭ꯔꯦ, 30 ꯊꯤꯕ ꯈꯪꯗ꯭ꯔꯦ꯫ USꯀꯤ ꯇꯦꯅꯦꯁꯤ ꯁ꯭ꯇꯦꯠꯇ ꯌꯥꯝꯅ ꯊꯨꯅ ꯏꯆꯥꯎ ꯊꯣꯛꯄꯗꯒꯤ ꯌꯥꯝꯗ꯭ꯔꯕꯗ ꯃꯤꯑꯣꯏ ꯅꯤꯄꯥꯟ ꯁꯤꯈ꯭ꯔꯦ ꯑꯃꯁꯨꯡ 30 ꯍꯦꯟꯕꯅ ꯊꯤꯕ ꯈꯪꯗ꯭ꯔꯦ ꯍꯥꯏꯅ ꯑꯣꯊꯣꯔꯤꯇꯤꯁꯤꯡꯗꯒꯤ ꯐꯪꯕ ꯄꯥꯎ ꯑꯃꯅ ꯍꯥꯏꯔꯦ꯫ ꯇꯦꯅꯦꯁꯤꯗ ꯊꯣꯛꯂꯤꯕ ꯏꯆꯥꯎ ꯑꯁꯤ ꯍꯧꯈꯤꯕ ꯆꯍꯤ 28 ꯑꯁꯤꯗ ꯈ꯭ꯋꯥꯏꯗꯒꯤ ꯇꯝꯊꯤꯕ ꯊꯧꯗꯣꯛ ꯑꯃꯅꯤ ꯍꯥꯏꯅ ꯍꯝꯐ꯭ꯔꯦꯁ ꯀꯥꯎꯟꯇꯤꯒꯤ ꯁꯦꯔꯤꯐ ꯀ꯭ꯔꯤꯁ ꯗꯦꯚꯤꯁꯅ ꯃꯦꯗꯤꯌꯥꯗ ꯐꯣꯡꯗꯣꯛꯈꯤ꯫ ꯃꯩ ꯐꯪꯗꯕ ꯑꯃꯁꯨꯡ ꯁꯦꯜ ꯐꯣꯟ ꯁꯔꯚꯤꯁꯁꯨ ꯇꯠꯈꯤꯕ ꯃꯔꯝꯅ ꯑꯃꯨꯛꯀ ꯍꯦꯟꯅ ꯑꯋꯥꯕ ꯑꯣꯏꯍꯟꯈꯤ ꯍꯥꯏꯅ ꯗꯦꯚꯤꯁꯅ ꯍꯥꯏꯈꯤ꯫ ꯉꯔꯥꯡ ꯇꯦꯅꯦꯁꯤꯒꯤ ꯃꯐꯝ ꯀꯌꯥꯗ ꯅꯣꯡ ꯏꯟꯆ 12 ꯐꯥꯎꯕ ꯆꯨꯈꯤꯕꯗꯒꯤ ꯈꯪꯍꯧꯗꯅ ꯏꯆꯥꯎ ꯊꯣꯛꯈꯤ ꯑꯃꯁꯨꯡ ꯃꯗꯨꯗ ꯈꯨꯡꯒꯪꯒꯤ ꯂꯝꯕꯤ ꯑꯃꯁꯨꯡ ꯍꯥꯏꯋꯦ ꯀꯌꯥ ꯀꯥꯏꯈꯤ ꯍꯥꯏꯔꯦ꯫ ꯅꯦꯁꯅꯦꯜ ꯋꯦꯗꯔ ꯁꯔꯚꯤꯁꯅꯁꯨ ꯊꯧꯗꯣꯛ ꯑꯁꯤ ꯃꯤ ꯌꯥꯝꯅ ꯁꯤꯕ ꯌꯥꯕ ꯑꯃꯅꯤ ꯍꯥꯏꯅ ꯐꯣꯡꯗꯣꯛꯈꯤ꯫ ꯃꯤ ꯀꯌꯥ ꯃꯌꯨꯝꯗꯒꯤ ꯊꯣꯔꯛꯄ ꯉꯝꯗꯅ ꯂꯩꯅꯔꯤ꯫ ꯃꯐꯝ ꯀꯌꯥꯗ ꯏꯁꯤꯡ ꯊꯨꯝꯕ ꯑꯁꯤ ꯈꯧꯔꯤ ꯌꯧꯏ꯫ ꯃꯁꯤ ꯈ꯭ꯋꯥꯏꯗꯒꯤ ꯑꯆꯧꯕ ꯏꯆꯥꯎ ꯑꯃꯅꯤ ꯍꯥꯏꯅ ꯅꯦꯁꯅꯦꯜꯒꯤ ꯑꯣꯐꯤꯁꯤꯌꯦꯜ ꯑꯃꯅ ꯍꯥꯏꯈꯤ꯫ ꯑꯋꯥꯕ ꯇꯥꯔꯕ ꯃꯤꯁꯤꯡ ꯃꯇꯦꯡ ꯄꯥꯡꯅꯅꯕꯒꯤꯗꯃꯛ ꯇꯦꯅꯦꯁꯤ ꯅꯦꯁꯅꯦꯜ ꯒꯥꯔꯗꯀꯤ ꯄꯥꯔꯁꯣꯅꯦꯜꯁꯤꯡ ꯊꯥꯗꯣꯛꯈ꯭ꯔꯦ ꯍꯥꯏꯅ ꯃꯦꯗꯤꯌꯥꯒꯤ ꯔꯤꯄꯣꯔꯠꯁꯤꯡꯅ ꯍꯥꯏꯈꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫